ꯇꯨꯃꯤꯟꯅ ꯇꯥꯁꯟꯗꯅ ꯇꯥꯁꯤꯜꯂꯒ ꯐꯣꯡꯗꯣꯛꯇꯨꯅ ꯂꯩꯔꯤꯕꯁꯤ ꯀꯔꯤꯒꯤꯅꯣ ꯑꯗꯨꯅ ꯃꯅꯤꯄꯨꯔꯗ ꯁꯥꯟꯅꯔꯤꯕ ꯄ꯭ꯂꯦ ꯑꯁꯤ ꯍꯥꯏꯕꯗꯤ ꯑꯩꯈꯣꯏꯒꯤ ꯏꯊꯅꯤꯛ ꯀꯟꯐ꯭ꯂꯤꯛ ꯃꯥꯜꯍꯟꯅꯕ ꯍꯣꯠꯅꯕ ꯑꯗꯩ ꯃꯅꯤꯄꯨꯔ ꯂꯣꯏꯁꯤꯟꯅꯕ ꯍꯣꯠꯅꯕꯗ ꯍꯥꯏꯔꯤꯕ ꯗꯤꯁꯤꯄꯤ ꯑꯃꯗꯤ ꯑꯩꯈꯣꯏꯒꯤ ꯑꯦꯗꯚꯥꯏꯖꯔꯁꯤꯒꯤ ꯈꯨꯠ ꯌꯥꯎꯔꯕ꯭ꯔꯥ ꯍꯥꯏꯕꯒꯤ ꯆꯤꯡꯅꯕꯗꯨꯃ ꯌꯥꯝꯅ ꯆꯥꯎꯅ ꯊꯣꯛꯂꯛꯏ ꯑꯗꯨꯅ ꯃꯁꯤ ꯗꯤꯖꯤꯄꯤ ꯑꯃꯗꯤ ꯁꯦꯀ꯭ꯌꯨꯔꯤꯇꯤ ꯑꯦꯗꯚꯥꯏꯖꯔꯅ ꯃꯁꯤ ꯃꯌꯦꯛ ꯁꯦꯡꯅ ꯃꯤꯌꯥꯝꯗ ꯈꯪꯍꯟꯕ ꯑꯃ ꯆꯪꯏ ꯑꯗꯨꯅ ꯑꯩꯈꯣꯏꯒꯤ ꯍꯧꯖꯤꯛꯁꯤ ꯃꯅꯤꯄꯨꯔ ꯃꯤꯌꯥꯝꯗ ꯅꯥꯔꯀꯣ ꯇꯦꯔꯣꯔꯤꯁꯁꯤꯡꯅ ꯃꯩꯇꯩ ꯑꯩꯈꯣꯏꯒꯤ ꯃꯤꯁꯤꯡꯗ ꯆꯠꯊꯔꯤꯕ ꯂꯥꯟ ꯑꯁꯤ ꯉꯁꯤ ꯐꯥꯎꯕ ꯂꯥꯛꯁꯤꯟꯕ ꯉꯝꯗ꯭ꯔꯤꯕ ꯑꯁꯦ ngầm nati misi sing ngầm nati thôi na lakhin na ko na da ko mobile umgyana masi thôi na lakhiloi thôi na sathan mani hai basi ya na me sing mo na tawli ba thong ne ngang ni wong sanga no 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 ngai ba ne tu sing asina di hai ba keno te koi na koi na thôi na sathan mani hai bu thamjaningi aduna indiana manipur si macet ani hum thongna ꯑꯩꯈꯣꯏꯒꯤ ꯊꯨꯒꯥꯏꯅꯕ ꯍꯣꯠꯅꯕꯗ ꯅꯥꯔꯀꯣ ꯇꯦꯔꯣꯔꯤꯁꯤꯡꯁꯤꯅ ꯁꯤꯖꯤꯟꯅꯔꯒ ꯃꯅꯤꯄꯨꯔ ꯃꯊꯛꯇ ꯂꯥꯟꯗꯥꯔꯛꯄꯅꯤ ꯍꯥꯏꯕꯁꯤ ꯌꯥꯝꯅ ꯃꯌꯦꯛ ꯁꯦꯡꯂꯕ ꯑꯗꯨꯒꯨꯝꯂꯕ ꯋꯥꯐꯝ ꯑꯃꯅꯤ ꯑꯗꯨꯅ ꯑꯩꯈꯣꯏꯒꯤ ꯃꯔꯝ ꯑꯗꯨꯅ ꯖꯦꯅꯔꯦꯜ ꯗ꯭ꯋꯤꯕꯦꯗꯤꯒꯤ ꯋꯥꯐꯝ ꯑꯁꯤ ꯃꯅꯤꯄꯨꯔ ꯃꯤꯌꯥꯝꯅ ꯌꯥꯝꯅ ꯍꯛꯆꯤꯟꯅ ꯂꯧꯕꯒ ꯂꯣꯏꯅꯅ ꯀꯟꯗꯦꯝ ꯇꯧꯏ ꯑꯗꯨꯅ ꯃꯍꯥꯛꯀꯤ ꯋꯥꯐꯝ ꯑꯁꯤ ꯌꯥꯅꯤꯡꯗꯕ ꯐꯣꯡꯗꯣꯛꯄ ꯑꯣꯏꯅ ꯍꯌꯦꯡ ꯑꯩꯈꯣꯏ ꯂꯥꯛꯂꯤꯕ ꯇꯥꯡ 3 ꯊꯥ 10 ꯑꯁꯤꯗ ꯃꯅꯤꯄꯨꯔꯒꯤ ꯃꯐꯝ ꯁꯤꯟ ꯊꯨꯡꯅ ꯂꯝꯖꯥꯎ ꯈꯨꯗꯤꯡꯃꯛꯇ ꯅꯨꯃꯤꯗꯥꯡꯒꯤ ꯄꯨꯡ 9ꯗ ꯃꯩꯔꯥꯒꯤ ꯔꯦꯂꯤ ꯆꯠꯄꯤꯌꯨ ꯍꯥꯏꯗꯨꯅ ꯑꯩꯈꯣꯏꯒꯤ ꯀꯣꯀꯣꯃꯤꯒꯤ ꯁꯥꯏꯠꯇꯒꯤ ꯑꯄꯤꯜ ꯇꯧꯖꯔꯤ ꯌꯥꯅꯤꯡꯗꯕ ꯐꯣꯡꯗꯣꯛꯄꯤꯌꯨ ꯑꯃꯁꯨꯡ ꯁꯣꯂꯥꯕꯥꯟ ꯀꯌꯥ ꯂꯥꯎꯗꯨꯅ ꯃꯥꯂꯦꯝꯒꯤ ꯃꯤꯌꯥꯝꯗ ꯃꯅꯤꯄꯨꯔꯒꯤ ꯑꯣꯏꯔꯤꯕ ꯐꯤꯕꯝꯁꯦ ꯁꯤ ꯌꯧꯕꯗ ꯑꯩꯈꯣꯏꯒꯤ ꯏꯟꯗꯤꯌꯟ ꯑꯥꯔꯃꯤꯒꯤ ꯆꯤꯐ ꯑꯣꯐ ꯗ ꯑꯥꯔꯃꯤꯅꯐꯥꯎ ꯈꯨꯠ ꯊꯤꯖꯤꯜꯂꯒ ꯃꯅꯤꯄꯨꯔꯁꯤ ꯊꯨꯒꯥꯏꯅꯕꯗ ꯑꯆꯧꯕ ꯊꯧꯗꯥꯡ ꯑꯃ ꯂꯧꯔꯛꯂꯤ ꯍꯥꯏꯕꯗꯣ ꯑꯩꯈꯣꯏꯒꯤ ꯃꯥꯂꯦꯝꯒꯤ ꯃꯤꯌꯥꯝꯗ ꯊꯝꯖꯅꯤꯡꯕꯗꯨꯅꯤ ꯑꯗꯨꯅ ꯑꯩꯈꯣꯏꯅ ꯁꯣꯂꯣꯒꯥꯟ ꯈꯔ ꯁꯦꯝꯖꯩ ꯁꯣꯂꯣꯒꯥꯟ ꯍꯥꯏꯕ ꯁꯣꯂꯣꯒꯥꯟꯁꯤꯡ ꯑꯗꯨ ꯑꯩꯈꯣꯏ ꯑꯩ ꯃꯊꯪ ꯍꯥꯏꯔꯛꯀꯦ ꯑꯍꯥꯟꯕꯗ ꯅꯝꯕꯔ 1 ꯑꯩꯈꯣꯏꯒꯤ ꯃꯁꯤ इंग्लिश वर्सन स्टॉप इंडिया's proxy war against Meira. Stop India's policy of obliterating Meira. Stop divide and rule policy. Go back central security forces. We will defend our motherland. Then Dwivedi down. India की proxy war जिन्हें Meira रंदा war खुदक तक यहाँ में लेप उन लगी Meira हाना तौबा इंडिया की पॉलिसी खुदकता मैं लेपदबनी है पुलाव अदगी सेंट्रल प्रोसेस लोइना अनबिखरो अखोई लेबाक अखोइना आक्सेगदबनी हाइबा पुलाव मरी असि लाबिरगा मियामना अखोई हयेंगी मुदांगी पुंग 9 ताबदा मणिपुरदा थोइबा थोंदो वाथोक मयामसे इंडिया की पॉक्सी वारना इंडिया की जो प्रोसेस तौना होनरकदा असिगुम्बा लालासे इंडियाना इंजीनियर तबनी इंडियाना आर्किटेक्ट तरोगा तोंबा लानी हाइबसी माले मियाम खंगन बि हाइदन साइट की तमजरी